ꯑꯃꯗ ꯑꯃꯨꯛ ꯆꯦꯟꯖ ꯇꯧꯅꯕ ꯉꯥꯏꯔꯤ꯫ ꯀꯩꯅꯣꯗ ꯂꯩꯔꯤ, ꯃꯦꯇ꯭ꯔꯣ ꯃꯐꯝꯗ ꯂꯩꯔꯤ꯫ ꯑꯗꯨ ꯑꯃꯨꯛ ꯍꯣꯔꯦꯟ ꯑꯃꯨꯛ ꯎꯠꯂꯛꯑꯒꯦ꯫ ꯑꯩꯈꯣꯏ ꯀꯔꯝꯕꯗꯅꯣ? ꯃꯌꯥꯝ, ꯑꯩꯈꯣꯏ ꯄꯥꯂꯤꯀꯥ ꯕꯖꯥꯔꯗ ꯌꯧꯔꯦ꯫ ꯅꯨꯡꯁꯤꯠ ꯁꯤꯠꯂꯦ꯫ ꯅꯣꯡꯁꯨ ꯈꯔ ꯆꯨꯔꯛꯑꯦ꯫ ꯑꯗꯣ ꯁꯣꯝ ꯅꯥꯀꯟꯗ ꯂꯩꯔꯦ ꯄꯥꯂꯤꯀꯥ ꯕꯖꯥꯔ꯫ ꯁ꯭ꯋꯥꯏꯗ ꯄꯣꯠ ꯌꯣꯟꯁꯤꯟꯗꯣꯏ ꯀꯟꯅ ꯇꯧꯈꯠꯂꯛꯏ ꯃꯤꯅ, ꯑꯩꯈꯣꯏ ꯂꯩꯕꯤꯗꯕ꯫ ꯑꯥꯗ ꯂꯩꯔꯦ ꯃꯌꯥꯝ, ꯄꯥꯂꯤꯀꯥ ꯕꯖꯥꯔ꯫ ꯆꯪꯗꯣꯏꯅꯦ ꯑꯗꯣ ꯋꯥꯔꯦꯅ ꯉꯥꯏꯍꯥꯛ ꯐꯝꯃꯤ꯫ ꯁꯤꯗ ꯀꯩꯅꯣ ꯐ꯭ꯂꯦꯒ ꯂꯩꯔꯦ꯫ ꯃꯌꯥꯝ, ꯁꯣꯝ ꯅꯥꯀꯟꯗꯗꯤ ꯌꯨꯇ꯭ꯌꯨꯕꯔꯈꯩꯒꯤ ꯄꯥꯝꯒꯗꯕ ꯌꯥꯝ ꯂꯩꯔꯦ꯫ ꯚ꯭ꯂꯣꯒꯤꯡ ꯀꯤꯠꯁ ꯃꯌꯥꯝ ꯑꯃ ꯂꯩꯔꯦ ꯁꯣꯝ ꯅꯥꯀꯟꯗ꯫ ꯃꯤ ꯃꯌꯥꯝ ꯃꯣꯏ ꯌꯣꯜꯂꯦ꯫ 15 ꯑꯣꯒꯁ ꯃꯌꯥꯒꯤ ꯃꯣꯏ ꯀꯩꯅꯣ ꯇꯧꯋꯦ꯫ ꯏꯟꯗꯤꯌꯥ ꯐ꯭ꯂꯦꯒꯀꯨꯝꯕ ꯃꯌꯥꯝ ꯑꯃ ꯊꯦꯠꯂꯦ ꯁꯤ ꯃꯈꯥꯗ꯫ ꯕꯠ ꯗꯤꯐ꯭ꯔꯦꯟ ꯁ꯭ꯇꯣꯜ ꯃꯌꯥꯝ ꯑꯃ ꯂꯩꯔꯦꯀꯣ ꯁꯤꯗ꯫ ꯃꯌꯥꯝ ꯃꯅꯨꯡꯗ ꯆꯪꯉꯒ ꯌꯦꯡꯉꯤ꯫ ꯑꯁ, ꯃꯈꯥ ꯂꯩꯍꯧꯔꯦꯀꯣ, ꯃꯊꯛꯇ ꯀꯥꯈꯠꯂꯛꯑꯦ꯫ ꯑꯉꯥꯡ ꯃꯆꯥꯒꯤ ꯗ꯭ꯔꯦꯁ ꯌꯣꯟꯐꯝꯁꯨ ꯌꯥꯝ ꯂꯩꯔꯦ꯫ ꯁꯤꯗ ꯆꯥꯐꯝ ꯌꯧꯔꯦ꯫ ꯆꯥꯐꯝ ꯌꯧꯕꯁꯤꯗꯤ ꯊꯥꯗꯣꯛꯄ ꯉꯝꯗ꯭ꯔꯦ, ꯆꯥꯔꯁꯦ꯫ ꯃꯌꯥꯝ, ꯑꯩꯈꯣꯏ ꯃꯅꯨꯡꯗ ꯆꯪꯉꯒ ꯑꯆꯥꯄꯣꯠ ꯆꯥꯐꯝꯗ ꯀꯩꯅꯣ ꯇꯧꯔꯦ, ꯑꯆꯥꯄꯣꯠ ꯆꯥꯗꯣꯏꯒꯤ ꯇꯧꯔꯦ꯫ ꯑꯩ ꯃꯥꯏꯁꯦ ꯁ꯭ꯋꯥꯏꯗ ꯑꯦꯂꯔꯖꯤ ꯇꯧꯔꯛꯄꯩ ꯇꯥꯏꯞꯇ ꯇꯧꯔꯦ꯫ ꯀꯩꯒꯤꯅꯣ ꯈꯪꯗꯦ, ꯃꯣꯏ ꯋꯦꯗꯔꯁꯤꯅꯔ ꯈꯪꯗꯦꯕꯀꯣ, ꯃꯥꯏꯁꯦ ꯁꯨꯃꯥꯏꯅ ꯃꯨꯔꯨꯝ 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 ꯇꯧꯔꯛꯑꯦ꯫ ꯑꯗꯣ ꯁꯤꯗ ꯕꯤꯔꯌꯥꯅꯤ ꯆꯥꯈꯤꯒꯦ, ꯑꯗꯨꯒ ꯀꯣꯐꯤꯒ ꯊꯛꯈꯤꯒꯦ꯫ ꯑꯗꯨ ꯆꯥꯕ ꯂꯣꯏꯔꯒ ꯑꯃꯨꯛ ꯎꯠꯆꯔꯛꯑꯒꯦ꯫ ꯃꯌꯥꯝ ꯑꯆꯥꯄꯣꯠ ꯄꯨꯔꯛꯑꯦ꯫ ꯁꯤꯗ ꯕꯤꯔꯌꯥꯅꯤ ꯂꯩꯔꯦ, ꯃꯣꯃꯣ ꯂꯩꯔꯦ꯫ ꯆꯥꯈꯤꯒꯦ꯫ ꯁꯤꯗꯅꯦ ꯆꯥꯏ ꯃꯐꯝꯁꯦ꯫ ꯃꯥꯒꯤ ꯃꯃꯤꯡꯁꯦ ꯃꯨꯒ꯭ꯂꯥꯏꯁ ꯍꯥꯏꯕ꯭ꯔꯥ ꯀꯩꯅꯣꯝ ꯍꯥꯏ꯫ ꯃꯦꯇ꯭ꯔꯣꯗꯒꯤ ꯂꯥꯛꯑꯒ ꯑꯣꯇꯣꯗ ꯇꯣꯡꯉꯛꯑꯦ꯫ ꯂꯝꯕꯤꯗ ꯊꯧꯔꯛꯏ꯫ ꯍꯧꯖꯤꯛ ꯀꯩꯅꯣꯗ ꯆꯠꯇꯣꯏꯅꯦ, ꯖꯨꯗ ꯆꯠꯇꯣꯏꯅꯦ꯫ ꯋꯦꯗꯔꯗꯤ ꯌꯥꯝ ꯅꯨꯡꯉꯥꯏꯔꯦ ꯉꯁꯤꯗꯤ, ꯏꯪ ꯏꯪ ꯂꯥꯎꯔꯒ꯫ ꯍꯧꯖꯤꯛ ꯏꯟꯗꯤꯌꯥ ꯒꯦꯠ ꯌꯧꯁꯜꯂꯛꯑꯦ꯫ ꯃꯌꯥꯝ ꯀꯩꯅꯣꯗ ꯌꯧꯔꯦ, ꯖꯨꯗ ꯌꯧꯔꯦ꯫ ꯅꯨꯡꯁꯤꯠꯁꯦ ꯑꯁ ꯅꯨꯡꯉꯥꯏꯌꯦ, ꯏꯪ ꯏꯪ ꯂꯥꯎꯔꯦ ꯀꯩꯅꯣꯁꯦ, ꯋꯦꯗꯔꯁꯦ ꯍꯧꯖꯤꯛ ꯏꯪ ꯏꯪ ꯂꯥꯎꯔꯦ꯫ ꯑꯗꯨꯅꯦ ꯆꯠꯂꯤ, ꯆꯪꯕꯗ ꯉꯥꯏꯔꯤꯕꯀꯣ, ꯑꯗꯨꯗꯣ ꯍꯣꯔꯦꯟ ꯎꯠꯂꯛꯀꯦ꯫ ꯃꯣꯏ ꯁꯤꯒꯤ ꯃꯊꯛꯇ ꯊꯥꯏꯁꯦ, ꯕꯦꯟ ꯄ꯭ꯂꯥꯁꯇꯤꯛ ꯕꯦꯒꯁ ꯍꯥꯏꯔꯒ ꯊꯥꯏꯁꯦ꯫ ꯃꯣꯏꯁꯤꯗ ꯄ꯭ꯂꯥꯁꯇꯤꯛ ꯕꯦꯒ ꯑꯝꯇ ꯌꯥꯗꯦ ꯄꯨꯁꯟꯕ꯫ ꯁꯤꯗ ꯊꯥꯔꯦ꯫ ꯅꯦꯁꯅꯦꯜ ꯖꯨꯂꯣꯖꯤꯀꯦꯜ ꯄꯥꯔꯛ ꯍꯥꯏꯅ ꯁꯤꯗ ꯊꯥꯔꯦ ꯃꯌꯥꯝ꯫ ꯃꯌꯥꯝ ꯁꯤꯗ ꯃꯤ ꯃꯌꯥꯝ ꯆꯠꯅꯔꯤꯀꯣ, ꯃꯤ ꯃꯌꯥꯝ ꯆꯠꯅꯔꯤ꯫ ꯃꯅꯨꯡꯗ ꯆꯪꯉꯤ꯫ ꯂꯝꯕꯤꯗꯤ ꯈꯔ ꯁꯥꯡꯉꯦ, ꯑꯗꯨ ꯃꯅꯨꯡ ꯆꯪꯉꯀꯥꯟꯗ ꯑꯃꯨꯛ ꯅꯝꯃꯛꯀꯦ꯫ ꯃꯌꯥꯝ ꯁꯤꯗ ꯑꯥꯒꯤ ꯃꯅꯨꯡꯗ ꯎꯔꯤꯁꯦ ꯄꯨꯔꯥꯅꯥ ꯀꯤꯂꯥ ꯍꯥꯏꯌꯦ꯫ ꯄꯨꯔꯥꯅꯥ ꯀꯤꯂꯥ ꯍꯥꯏꯗꯤ ꯑꯔꯤꯕ ꯐꯣꯔꯠ ꯍꯥꯏꯇꯥꯔꯦ꯫ ꯃꯌꯥꯝ ꯑꯥꯗ ꯃꯤ, ꯑꯁ꯭ꯋꯥꯏ ꯃꯄꯥꯁꯦ ꯃꯤ ꯃꯌꯥꯝ ꯑꯣꯝꯁꯤꯟꯅꯩꯁꯦ꯫ ꯁꯤꯗ ꯀꯩꯒꯨꯝꯕ ꯁ꯭ꯄꯦꯁꯦꯜ ꯑꯣꯏꯕ ꯑꯃ ꯂꯩꯕ ꯃꯥꯜꯂꯦ꯫ ꯌꯦꯡꯁꯦ꯫ ꯑꯗꯣ ꯆꯠꯄꯗ ꯈꯪꯗ꯭ꯔꯒꯁꯨꯅꯦ, ꯈ꯭ꯋꯥꯏ ꯅꯨꯡꯉꯥꯏꯕ ꯑꯃꯅ ꯃꯣꯏꯒꯤ ꯃꯦꯞꯁꯦ ꯁꯤꯗ ꯂꯣꯏ ꯇꯥꯛꯑꯦꯕ꯫ ꯃꯦꯞꯁꯤꯗ ꯀꯔꯝꯕ ꯃꯄꯥꯗ ꯀꯔꯤ ꯂꯩ ꯍꯥꯏꯕ ꯑꯗꯨꯒꯨꯝꯕ ꯂꯣꯏ ꯇꯥꯛꯑꯦ꯫ ꯁꯤꯗ ꯄꯤꯔꯤꯁꯦ lion tail, black buck, sambar deer, hog deer, ꯁꯣꯝ ꯅꯥꯀꯟ ꯁꯥꯏꯠꯇ ꯂꯣꯏ ꯂꯩꯌꯦꯅ ꯃꯣꯏꯅ ꯍꯥꯏꯔꯦ꯫ ꯑꯁꯤꯁꯦ ꯀꯩꯒꯨꯝꯕ ꯁ꯭ꯄꯦꯁꯦꯜ ꯑꯣꯏꯕ ꯑꯃ ꯂꯩꯕ ꯃꯥꯜꯂꯦꯀꯣ꯫ ꯆꯪꯉꯒ ꯌꯦꯡꯉꯨꯁꯦ ꯃꯌꯥꯝ꯫ ꯁꯤꯗꯁꯨ ꯑꯃ ꯂꯩꯔꯦ꯫ ꯑꯥꯗ ꯎꯔꯤꯁꯤ ꯕ꯭ꯂꯦꯛ ꯃꯆꯨ ꯑꯃ꯫ ꯐꯖꯅꯗꯤ ꯎꯗ꯭ꯔꯦ꯫ ꯀꯔꯝꯕ ꯁ꯭ꯄꯦꯁꯤꯁꯅꯣꯗꯤ ꯈꯪꯗꯦ ꯑꯗꯨ꯫ ꯃꯀꯥꯎ ꯍꯥꯏꯕ꯭ꯔꯥ? ꯂꯥꯌꯟ ꯇꯦꯜ ꯃꯀꯥꯎ ꯀꯩꯗꯧꯕꯩꯅꯣꯗ ꯃꯥꯒꯤ ꯑꯣ, ꯂꯥꯌꯟ ꯇꯦꯜ ꯃꯀꯥꯎ꯫ ꯃꯥꯒꯤ ꯀꯩꯅꯣꯁꯦ, ꯃꯃꯤꯡꯁꯦ ꯂꯥꯌꯟ ꯇꯦꯜ ꯃꯀꯥꯎꯅ ꯀꯧꯋꯦꯕ꯫ ꯀꯩꯒꯤꯅꯣꯗ ꯃꯥꯒꯤ ꯇꯦꯜ ꯍꯥꯏꯕꯗꯤ ꯃꯥꯒꯤ ꯃꯃꯩꯁꯦ ꯂꯥꯌꯟꯒꯤ ꯃꯃꯩꯒ ꯃꯥꯟꯅꯩ ꯍꯥꯏꯕꯒꯤ ꯃꯥꯒꯤ ꯃꯃꯤꯡꯁꯦ, ꯁꯤꯒꯤ ꯁ꯭ꯄꯦꯁꯤꯁꯁꯤꯒꯤ ꯃꯃꯤꯡꯁꯦ ꯂꯥꯌꯟ ꯇꯦꯜ ꯃꯀꯥꯎ ꯍꯥꯏꯅ ꯀꯧꯔꯤꯅꯦꯕ꯫ ꯍꯥꯏꯕꯗꯤ ꯁꯤꯒꯤ ꯑꯦꯅꯤꯃꯦꯜꯁꯤꯒꯤ ꯃꯃꯤꯡꯁꯦ꯫ ꯑꯗꯨꯅꯦ꯫ ꯑꯇꯣꯞꯄ ꯑꯃꯨꯛ ꯎꯠꯆꯔꯛꯀꯦꯀꯣ꯫ ꯑꯥꯗ ꯂꯩꯔꯦ ꯇꯨ ꯃꯌꯥꯝ꯫ ꯑꯥꯗ ꯆꯠꯂꯤꯁꯤꯅꯤ꯫ ꯆꯪꯈ꯭ꯔꯦ, ꯆꯪꯈ꯭ꯔꯦ꯫ ꯁꯤ ꯂꯩꯔꯦ ꯍꯧꯖꯤꯛꯀꯤ ꯀꯩꯅꯣꯗꯨꯒꯤ, ꯍꯧꯖꯤꯛꯀꯤ ꯑꯦꯅꯤꯃꯦꯜꯗꯨꯒꯤ ꯃꯥꯒꯤ ꯀꯩꯅꯣꯁꯦ꯫ ꯃꯃꯤꯡꯗꯣ ꯃꯥꯒꯤ ꯕꯣꯔꯗꯁꯤꯗ ꯊꯦꯠꯂꯦ꯫ ꯂꯥꯌꯟ ꯇꯦꯜ ꯃꯀꯥꯎ ꯍꯥꯏꯁꯦ꯫ Yeah. This type of animal is found in the tropical evergreen forest of southern India. ꯁꯤꯒꯤꯁꯦ ꯍꯃꯥꯗ꯭ꯔꯁ ꯕꯕꯨꯟꯁꯦ ꯎꯗꯤ ꯎꯗꯦ, ꯂꯩꯇꯕꯗꯤ ꯃꯥꯜꯂꯦ꯫ ꯀꯩꯒꯤꯅꯣꯗ, this type of animal attacks lots of people, so I think they didn't keep this animal here. ꯃꯌꯥꯝ ꯆꯠꯂꯤ, ꯌꯦꯡꯕ ꯆꯠꯂꯤ, but this area is very refreshing, very quiet, and it gives me satisfaction. I got the chance to see lots of animal, lots of species here. Let me show you something. This is very refreshing and nice. ꯃꯌꯥꯝꯁꯤꯗ ꯃꯥꯒꯤ ꯀꯩꯅꯣ ꯇꯥꯛꯑꯦ, ꯑꯦꯔꯣ ꯍꯦꯗ ꯄꯤꯔꯤꯁꯦ ꯃꯣꯏ ꯃꯐꯝ ꯂꯩꯕ ꯀꯩꯗꯨꯅꯦ ꯇꯥꯛꯏꯁꯦ꯫ ꯑꯗꯨꯒ ꯁꯣꯝ ꯅꯥꯀꯟꯗꯒꯤꯁꯨ, ꯁꯣꯝꯗꯅ ꯑꯦꯛꯖꯤꯠ ꯑꯣꯏꯕ ꯃꯥꯜꯂꯦ, ꯊꯣꯛꯂꯛꯑꯦ꯫ ꯁꯣꯝꯗꯅ ꯑꯦꯟꯇ꯭ꯔꯤ꯫ ꯃꯌꯥꯝ ꯁꯤ ꯃꯅꯨꯡꯗ ꯁꯖꯤ ꯀꯩꯀꯥ ꯂꯩꯌꯦ ꯑꯥꯗ꯫ ꯁꯤ ꯃꯅꯨꯡꯁꯦ ꯃꯌꯥꯝ ꯑꯥ ꯂꯩꯔꯦ꯫ ꯁꯖꯤ ꯀꯩꯀꯥ ꯑꯥ ꯂꯩꯔꯤꯁꯦ꯫ वो मोर नहीं, मुर्गी है। अरे मुर्गी है। मोर है तो। मोर है। बड़ा वाला मुर्गा। ꯁꯤ ꯃꯅꯨꯡꯗ ꯂꯩꯔꯤꯁꯦ꯫ ꯁꯤꯁꯤꯅꯦ ꯁꯖꯤ ꯀꯩꯀꯥ꯫ टाइगर। बहुत बड़ी शेर है। ꯃꯌꯥꯝꯁꯤꯗꯤ ꯁꯥꯟꯇꯥ ꯀ꯭ꯂꯣꯁꯀꯤ, ꯁꯥꯟꯇꯥ ꯀ꯭ꯂꯣꯁꯅ ꯇꯣꯡꯕꯗꯣ ꯃꯥꯜꯂꯦ꯫ ꯃꯥꯒꯤ ꯀꯩꯅꯣꯁꯦ, ꯃꯁꯥꯁꯦ ꯌꯥꯝ ꯁꯥꯡꯉ ꯆꯥꯎꯋꯦ꯫ ꯃꯌꯥꯝ, ꯑꯁꯤꯒꯤꯗꯤ ꯃꯅꯨꯡꯗ ꯑꯃ ꯂꯩꯔꯤꯁꯦ, ꯑꯁꯤꯁꯤꯅꯦ ꯉꯁꯥꯏꯒꯤ ꯂꯩꯍꯧꯕ ꯅꯤꯜ ꯒꯥꯏ ꯍꯥꯏꯁꯦ, ꯅꯤꯜ ꯒꯥꯏ ꯍꯥꯏꯕꯗꯣ, ꯑꯗꯨ ꯑꯁꯤꯁꯤ ꯃꯅꯨꯡꯗ ꯂꯩꯔꯤꯁꯦ꯫ ꯂꯩꯔꯦ꯫ This one is nilgai. ꯃꯌꯥꯝ, ꯁꯤꯗ ꯂꯩꯔꯤꯁꯤꯅ ꯕ꯭ꯂꯦꯛ ꯕꯛ ꯍꯥꯏꯌꯦꯀꯣ, ꯁꯤꯗ ꯄꯤꯔꯤꯁꯦ꯫ ꯃꯥꯒꯤ ꯀꯩꯅꯣꯁꯦ ꯃꯥꯟꯅꯗꯦ, ꯍꯣꯔꯟꯁꯦ ꯃꯥꯟꯅꯗꯦꯕ ꯃꯥꯒꯤ꯫ ꯁꯤꯁꯤꯅꯦ꯫ Most beautiful antelope of India ꯃꯥꯁꯦ꯫ Guys, here is the hog deer. ꯃꯥ ꯁꯤꯒꯨꯝꯕ ꯇꯥꯏꯞ ꯑꯣꯐ ꯑꯦꯅꯤꯃꯦꯜꯁꯦ, ꯁꯤꯒꯨꯝꯕ ꯍꯣꯒ ꯗꯤꯌꯔ ꯍꯥꯏꯁꯦ, ꯃꯥꯗꯤ ꯌꯥꯝ ꯋꯥꯡꯅ ꯋꯥꯡꯅ ꯆꯣꯡꯕ ꯉꯝꯃꯦꯕ꯫ ꯃꯥꯒꯤ ꯀꯩꯅꯣꯁꯦ, ꯆꯣꯡꯕ ꯉꯝꯕꯒꯤ ꯍꯥꯏꯠꯁꯦ꯫ ꯑꯗꯨꯗꯨꯅꯦ꯫ ꯃꯌꯥꯝꯁꯦ ꯂꯩꯔꯦ ꯃꯥꯒꯤ ꯀꯩꯅꯣꯁꯤꯡꯗꯣ, ꯃꯃꯤꯡ ꯀꯩꯗꯣ꯫ Nilgai, barking deer, spotted deer, ꯑꯗꯒꯤ ꯁꯝꯕꯥꯔ, ꯁꯝꯕꯥꯔ꯫ ꯃꯅꯨꯡꯗ ꯄꯤꯀꯣꯛꯄꯨꯗꯤ ꯂꯩ꯫ ꯎꯗꯤꯌꯦ ꯆꯦꯟꯕꯗꯣ ꯀꯦꯃꯦꯔꯥꯗ꯫ जल्दी आगे बढ़ो। भाभी, इतना टाइम नहीं, जल्दी जल्दी आ जाओ। ꯃꯌꯥꯝ, ꯃꯊꯪꯗ ꯂꯩꯔꯤꯁꯦ ꯁꯤꯁꯤꯅ ꯑꯩꯈꯣꯏꯒꯤ ꯃꯅꯤꯄꯨꯔꯒꯤ ꯂꯣꯟꯗꯅ ꯁꯉꯥꯏ ꯍꯥꯏꯅ ꯈꯪꯅꯕ, ꯑꯗꯨꯒ ꯃꯥꯒꯤ ꯏꯪꯂꯤꯁꯇꯅ ꯕ꯭ꯔꯣ ꯑꯦꯟꯠꯂꯔ ꯗꯤꯌꯔ ꯍꯥꯏꯕ ꯃꯈꯜ ꯇꯥꯏꯞꯇꯨꯅꯦ꯫ ꯑꯗꯨꯒ ꯑꯗꯨ ꯃꯌꯥꯝ ꯆꯪꯉꯛꯑꯒ ꯌꯦꯡꯁꯦ꯫ ꯃꯥꯁꯦ ꯑꯩꯈꯣꯏꯒꯤ ꯃꯅꯤꯄꯨꯔꯗꯗꯤ ꯃꯁꯤꯡꯁꯦ ꯀꯩꯅꯣ ꯑꯣꯏꯅ 100 ꯐꯥꯅ ꯂꯩꯇ꯭ꯔꯦꯅ ꯍꯥꯏꯌꯦꯕꯀꯣ꯫ ꯑꯗꯨꯕꯨ ꯁꯤꯒꯤꯁꯤꯗꯗꯤ ꯃꯣꯔ ꯗꯦꯟ 100 ꯂꯩꯕ ꯃꯥꯜꯂꯦ ꯑꯩꯅ ꯎꯕꯗ꯫ ꯃꯣꯏ ꯌꯥꯝ ꯐꯖꯅ ꯀꯩꯅꯣ ꯇꯧꯔꯒ ꯄ꯭ꯔꯤꯖꯥꯔꯚ ꯇꯧꯔꯒ ꯊꯝꯃꯦ꯫ ꯀꯩꯕꯨꯜ ꯂꯝꯖꯥꯎꯒꯤ ꯁꯉꯥꯏ ꯆꯤꯂꯣꯡꯕꯤ꯫ ꯀꯩꯕꯨꯜ ꯂꯝꯖꯥꯎꯒꯤ ꯁꯉꯥꯏ ꯆꯤꯂꯣꯟꯕꯤ꯫ ꯌꯥꯔꯧ ꯅꯪꯕꯨꯗꯤ ꯐꯖꯕꯤ꯫ ꯌꯥꯔꯧ ꯅꯪꯕꯨꯗꯤ ꯐꯖꯕꯤ꯫ ꯐꯨꯝꯗꯤ ꯊꯛꯇꯕꯨ ꯌꯥꯔꯦꯛ ꯄꯤꯌꯣ, ꯇꯧꯁꯤꯡ ꯇꯧꯅꯥ ꯂꯛꯇ ꯀꯦꯀꯨꯂꯣꯟ꯫ ꯐꯨꯝꯗꯤ ꯊꯛꯇꯕꯨ ꯌꯥꯔꯦꯛ ꯄꯤ, ꯇꯧꯁꯤꯡ ꯇꯧꯅꯥ ꯂꯛꯇ ꯀꯦꯀꯨꯂꯣꯟ꯫ ꯂꯣꯛꯈꯤꯅꯨꯀꯣ ꯈꯪꯍꯧꯗꯅ꯫ ꯁꯉꯥꯏ ꯅꯪꯕꯨ ꯃꯤꯄꯥꯏꯒꯅꯨ, ꯃꯥꯏꯀꯩ ꯃꯔꯤ ꯉꯥꯛꯂꯤꯖꯩ꯫ ꯃꯥꯡꯈꯤꯅꯨꯀꯣ ꯌꯥꯔꯧ ꯁꯉꯥꯏ꯫ ꯃꯥꯡꯈꯤꯅꯨꯀꯣ ꯌꯥꯔꯧ ꯁꯉꯥꯏ꯫ ꯃꯌꯥꯝ, ꯁꯤꯗ ꯍꯤꯄꯣꯄꯣꯇꯥꯃꯁ ꯂꯩꯔꯦ꯫ ꯃꯅꯨꯡꯗ ꯁꯤ ꯂꯩꯔꯤꯁꯦ ꯂꯨꯞꯄꯒ, ꯏꯁꯤꯡꯗ ꯇꯤꯡꯉꯒ꯫ हिप्पोपोटामस। उनका वो राइनोस। ꯍꯧꯒꯠꯂꯛꯑꯦ ꯇꯁ꯫ ꯆꯠꯂꯤꯁꯦ ꯌꯦꯡꯉꯨ ꯃꯥꯁꯤꯗ꯫ गेंडा है। बेटा पीछे हट जाए, बाहर आ गया था पिछली बार। यहाँ तक आ गया था भाई, तुम इतना चल रहा था। ꯃꯌꯥꯝꯁꯤꯗ ꯂꯩꯔꯤꯕ ꯑꯦꯅꯤꯃꯦꯜꯁꯤꯅ ꯒꯣꯔ ꯍꯥꯏꯌꯦꯀꯣ꯫ ꯁꯤꯁꯤꯅ, it is also a type of endangered animal. ꯃꯅꯤꯄꯨꯔꯗ ꯍꯥꯏꯔꯒꯅ ꯃꯥꯁꯦ ꯁꯟꯗꯪ ꯍꯥꯏꯒꯗ꯭ꯔꯥ, ꯑꯗꯨꯒꯨꯝꯕ ꯇꯥꯏꯞꯅꯦ ꯍꯥꯏꯇꯥꯔꯦ, ꯒꯣꯔ ꯍꯥꯏꯁꯦ꯫ ꯃꯥꯁꯦ ꯌꯥꯝ, ꯀꯩ ꯍꯥꯏꯇꯥꯔꯦ, ꯗꯦꯟꯖꯔꯁꯁꯨ ꯑꯣꯏꯌꯦ꯫ ꯀꯩꯒꯤꯅꯣꯗ, ꯀꯩꯅꯣꯒꯨꯝꯕ, ꯀꯩꯒꯨꯝꯕ ꯑꯗꯨꯒꯨꯝꯕꯒꯁꯦ ꯍꯦꯛꯇ ꯃꯥꯅ ꯀꯩꯅꯣ ꯇꯧꯕ, ꯗꯣꯃꯤꯅꯦꯟ ꯇꯧꯕ ꯉꯝꯃꯦ ꯍꯥꯏꯌꯦꯕꯀꯣ꯫ ꯑꯗꯨꯃꯥꯏꯅ ꯍꯥꯏ꯫ ꯑꯇꯣꯞꯄ ꯃꯈꯥ ꯑꯃꯨꯛ ꯎꯠꯆꯔꯛꯀꯦ꯫ ꯃꯌꯥꯝ ꯋꯥꯔꯦ, ꯆꯠꯄꯒꯤ ꯂꯣꯏꯕ ꯅꯥꯏꯗ꯭ꯔꯦ꯫ ꯃꯥꯒꯤ ꯀꯩꯅꯣꯁꯦ, ꯏꯁꯥꯁꯦ ꯕꯦꯇ꯭ꯔꯤ ꯂꯣꯏꯁꯜꯂꯛꯑꯦ ꯋꯥꯕꯒꯤ꯫ ꯌꯥꯝ ꯌꯥꯝ ꯂꯩꯔꯦ꯫ ꯑꯣ, ꯁꯤꯗ ꯔꯥꯏꯅꯣꯁꯔꯁ ꯂꯩꯐꯝ ꯌꯧꯔꯛꯑꯦ꯫ ꯔꯥꯏꯅꯣꯁꯔꯁ ꯑꯃꯨꯛ ꯎꯠꯆꯔꯛꯑꯒꯦ꯫ ꯃꯌꯥꯝ ꯑꯥ ꯂꯩꯔꯦ ꯑꯗꯨ ꯔꯥꯏꯅꯣꯁꯔꯁ꯫ ꯁꯤꯗꯅꯦ꯫ ꯃꯥꯏ ꯃꯀꯣꯟ ꯆꯪꯈꯤꯗꯣꯏ ꯇꯧꯔꯕ ꯃꯥꯜꯂꯦ꯫ This one is the great one-horned rhinoceros. ꯄꯤꯀꯣꯛ ꯈꯣꯡꯉꯦ꯫ भाई, नीचे उतर जाओ। थक गए हो तो उधर बैठ जाओ, बेंच है वो रहा। ꯌꯥꯝ ꯋꯥꯅ ꯉꯝꯗꯅ, ꯂꯦꯡꯉꯝ ꯁꯥꯉꯝꯗꯅ ꯆꯠꯆꯩ꯫ ꯑꯩ ꯂꯥꯛꯄꯩꯔꯥ ꯀꯩꯅꯣ, ꯑꯩ ꯅꯥꯛꯇ ꯆꯪꯁꯤꯜꯂꯛꯑꯦ꯫ ꯑꯩꯒꯤ ꯐ꯭ꯔꯦꯟ ꯑꯣꯏꯔꯦ꯫ ꯑꯩꯒꯤ ꯐ꯭ꯔꯦꯟ ꯑꯣꯏꯔꯦ꯫ ꯁꯤꯁꯤꯅꯦ, ꯁꯤꯗ ꯍꯥꯏꯁꯦ, ꯒ꯭ꯔꯦꯠ ꯋꯥꯟ ꯍꯣꯔꯟ ꯔꯥꯏꯅꯣꯁꯔꯁ꯫ ꯃꯥꯁꯦ꯫ ꯃꯌꯥꯝꯁꯤꯗ ꯀ꯭ꯔꯣꯀꯣꯗꯥꯏꯜ ꯂꯩꯔꯦ꯫ ꯆꯥꯎꯋꯦꯍꯦ꯫ ꯃꯥꯔꯁ ꯀ꯭ꯔꯣꯀꯣꯗꯥꯏꯜ ꯍꯥꯏꯌꯦ ꯃꯃꯤꯡꯁꯦ꯫ ꯇꯨꯝꯃꯕ ꯈꯪꯗꯦ ꯃꯥꯁꯦ, ꯃꯃꯤꯠ ꯎꯏꯁꯜꯂ ꯂꯩ꯫ हाँ, पानी में से बाहर सो रहा है। ये रंग का ये। ꯃꯌꯥꯝ ꯁꯨꯛꯂꯦꯡ ꯂꯦꯡꯗꯕꯤ ꯂꯩ꯫ ꯁꯤꯗꯤ ꯂꯩꯕꯥꯛꯅ ꯁꯥꯔ ꯊꯝꯃꯤꯔꯥ ꯈꯪꯗꯦ꯫ ꯃꯌꯥꯁꯤꯗꯤ ꯑꯁ ꯀꯤꯌꯦ꯫ ꯃꯌꯥꯝ ꯑꯥꯗꯁꯨ ꯀ꯭ꯔꯣꯀꯣꯗꯥꯏꯜ ꯑꯃ ꯂꯩꯌꯦ꯫ ꯑꯗꯣ ꯑꯥꯗ ꯃꯀꯣꯛ ꯈꯛꯇꯪ ꯎꯔꯤꯁꯦ꯫ ꯃꯥꯏ ꯀꯥꯈꯠꯂꯛꯇꯣꯔꯦ꯫ ꯀꯥꯈꯠꯇꯣꯏꯔꯥ ꯀꯥꯈꯠꯂꯣꯏꯗꯣꯏꯔꯥ ꯈꯪꯗꯦ ꯃꯥꯏꯁꯦ꯫ क्या देख रहा है तू? सैल्वेटर नहीं है। ꯂꯩꯔꯦ꯫ ꯃꯌꯥꯝꯁꯤꯗ ꯕ꯭ꯂꯦꯛ ꯁ꯭ꯋꯥꯟ ꯂꯩꯔꯦ꯫ ꯁꯤ ꯂꯩꯔꯤꯁꯦ ꯕ꯭ꯂꯦꯛ ꯁ꯭ꯋꯥꯟ꯫ ꯃꯤ ꯃꯌꯥꯝ ꯌꯦꯡꯅꯔꯤ꯫ ꯄꯨꯕꯤꯅꯦ ꯍꯥꯏꯒꯦ꯫ ꯇꯣ ꯂꯥꯛꯏꯁꯦ ꯑꯩ ꯄꯨꯕꯤꯔꯛꯄ ꯑꯅꯤ꯫ ꯑꯃꯗꯤ ꯏꯀꯥꯏ ꯍꯥꯏ ꯂꯣꯠꯈ꯭ꯔꯦ꯫ ꯑꯗꯨꯒ ꯑꯇꯣꯞꯄꯁꯨ ꯎꯠꯂꯛꯀꯦ꯫ ꯃꯌꯥꯝ, ꯁꯤ ꯑꯦꯔꯤꯌꯥꯁꯤꯗꯗꯤ ꯃꯤ ꯀꯅꯥꯝ ꯂꯩꯇ꯭ꯔꯦ, ꯑꯗꯨꯅ ꯑꯩ ꯌꯥꯝ ꯅꯨꯡꯉꯥꯏꯅ ꯏꯪꯅ ꯆꯤꯛꯅ ꯆꯠꯂꯦ꯫ ꯉꯁꯥꯏ ꯑꯁꯥꯏꯒꯤ ꯃꯄꯥꯗꯗꯤ ꯃꯤ ꯌꯥꯝ ꯆꯤꯜꯍꯧꯋꯦꯕ, ꯑꯗꯣ ꯁ꯭ꯋꯥꯏꯗꯗꯤ ꯃꯤ ꯏꯆꯤꯟ ꯆꯤꯟꯗ꯭ꯔꯦ꯫ ꯑꯗꯨꯒ ꯁꯣꯝ ꯅꯥꯀꯜꯂꯣꯝ ꯁꯥꯏꯠꯁꯤꯗ ꯆꯪꯉꯒ ꯑꯥꯐ꯭ꯔꯤꯀꯟ ꯑꯦꯂꯤꯐꯦꯟ ꯂꯩ ꯍꯥꯏꯌꯦ, ꯑꯗꯨꯁꯨ ꯌꯦꯡꯁꯦ꯫ ꯃꯌꯥꯝ ꯑꯥꯗꯗꯤ ꯂꯩꯌꯦ, ꯑꯗꯣ ꯃꯌꯨꯝꯗ ꯆꯪꯈ꯭ꯔꯦ꯫ ꯑꯥꯗ ꯂꯩꯔꯤꯁꯤꯅꯦ ꯑꯥꯐ꯭ꯔꯤꯀꯟ ꯑꯦꯂꯤꯐꯦꯟ꯫ ꯃꯅꯨꯡ ꯆꯪꯉꯒ ꯂꯩꯈ꯭ꯔꯤꯁꯦ꯫ ꯃꯣꯏ ꯉꯁꯤꯗꯤ ꯊꯥꯗꯣꯛꯇ꯭ꯔꯕ ꯃꯥꯜꯂꯦ, ꯃꯌꯨꯝ ꯆꯪꯈ꯭ꯔꯦ꯫ This one is the African elephant. ꯃꯌꯥꯝ ꯑꯥꯗ ꯂꯩꯔꯤꯁꯤꯅ ꯏꯟꯗꯤꯌꯟ ꯏꯂꯤꯐꯦꯟꯅꯦ꯫ ꯑꯩꯅ ꯑꯐ꯭ꯔꯤꯀꯟ ꯏꯂꯤꯐꯦꯟꯗꯣ ꯎꯠꯀꯦ ꯇꯧꯕꯅꯦ, ꯑꯗꯣ ꯃꯥꯗꯣ ꯃꯌꯨꯝꯗ ꯆꯪ ꯂꯩꯔꯝꯃꯦ, ꯊꯣꯛꯂꯛꯑꯝꯗ꯭ꯔꯦ꯫ ꯁꯤꯁꯨ ꯃꯌꯨꯝ ꯆꯪꯈ꯭ꯔꯦ, ꯊꯣꯛꯂꯛꯇ꯭ꯔꯦ꯫ ꯃꯅꯨꯡꯗ ꯂꯩꯔꯤꯁꯦ꯫ This one is the Indian elephant. ꯁꯥꯏꯠꯇ ꯑꯃ ꯂꯩꯖꯥꯠꯂꯣ? ꯃꯅꯨꯡꯗ ꯂꯩꯔꯤꯁꯦ ꯁꯤꯁꯦ ꯏꯟꯗꯤꯌꯟ ꯏꯂꯤꯐꯦꯟꯅꯦ꯫ ꯃꯌꯥꯝ, ꯁꯤꯗ ꯕꯦꯡꯒꯜ ꯇꯥꯏꯒꯔ ꯂꯩ꯫ ꯀꯥꯏ ꯂꯩꯕꯅꯣ ꯈꯪꯗꯦ, ꯎꯗꯦ꯫ ꯀꯥꯏꯗ ꯂꯩꯕꯅꯣ? ꯁꯤ ꯅꯠꯇꯕ ꯃꯥꯜꯂꯦ, ꯍ꯭ꯋꯥꯏꯠ꯫ ꯃꯌꯥꯝ, ꯑꯩꯁꯦ ꯃꯌꯥꯝꯗ ꯀꯩꯅꯣ, ꯉꯁꯥꯏ ꯑꯐ꯭ꯔꯤꯀꯟ ꯑꯦꯂꯤꯐꯦꯟ ꯎꯠꯀꯦ ꯇꯧꯕꯗꯨꯁꯨ ꯃꯌꯨꯝ ꯆꯪꯈꯤꯗꯅ ꯎꯠꯄ ꯉꯝꯗ꯭ꯔꯦ꯫ ꯑꯗꯒꯤ ꯁꯤꯗꯁꯨ ꯃꯣꯏꯒꯤ ꯋꯥꯏꯠ ꯇꯥꯏꯒꯔ ꯀꯥꯏꯅ ꯂꯩꯕꯗꯣ, ꯕꯦꯡꯒꯜ ꯇꯥꯏꯒꯔꯒꯗꯣ ꯑꯝꯇ ꯂꯩꯔꯝꯗ꯭ꯔꯦ꯫ ꯀꯃꯥꯏꯅ ꯇꯧꯔꯤꯅꯣ ꯈꯪꯗꯦ꯫ ꯎꯠꯀꯦ ꯇꯧꯕꯅꯦ, ꯑꯗꯣ ꯃꯣꯏꯗꯣ ꯑꯝꯇ ꯂꯩꯔꯝꯗ꯭ꯔꯦ꯫ ꯑꯩ ꯂꯥꯛꯅꯤ ꯈꯪꯕꯒꯤ ꯂꯣꯏ ꯐꯥꯖꯤꯟꯈ꯭ꯔꯕ ꯈꯪꯗꯦ꯫ ꯑꯗꯨꯅ ꯉꯁꯤ ꯑꯝꯇ ꯎꯠꯄ ꯉꯝꯗ꯭ꯔꯦ꯫ ꯑꯩꯅ ꯑꯝꯇꯪ ꯌꯦꯡꯍꯟꯒꯦ ꯇꯧꯕꯅꯦ꯫ ꯑꯗꯣ, ꯑꯣꯁꯇ꯭ꯔꯤꯁ ꯂꯩꯔꯦ ꯑꯥꯗ꯫ ꯑꯣꯁꯇ꯭ꯔꯤꯁ ꯎꯠꯂꯛꯀꯦ ꯃꯌꯥꯝ꯫ ꯁꯤꯁꯤꯅꯦ, ꯁꯤꯒꯤ ꯑꯣꯁꯇ꯭ꯔꯤꯁꯇꯤꯅꯦꯕꯀꯣ ꯑꯥ ꯂꯩꯔꯤꯁꯦ꯫ ꯇꯣ ꯑꯥ ꯂꯩꯔꯦ꯫ ꯆꯥꯎꯋꯤꯍꯦ꯫ ꯑꯁ꯫ ꯆꯥꯎꯋꯦ꯫ ꯑꯥꯗ ꯂꯩꯔꯤꯁꯤꯅꯦ ꯃꯌꯥꯝ꯫ ꯑꯩ ꯁ꯭ꯋꯥꯏꯗꯩ ꯎꯠꯂꯛꯀꯦ꯫ ꯃꯤ ꯃꯌꯥꯝ ꯂꯦꯞꯁꯜꯂ ꯂꯩ꯫ ꯁꯤ ꯂꯩꯔꯦ꯫ ꯌꯥꯝ ꯆꯥꯎꯋꯦ ꯁꯤꯗꯤ꯫ ꯆꯠꯄꯁꯨ ꯉꯝꯗ꯭ꯔ ꯃꯥꯜꯂꯦ, ꯆꯥꯎꯃꯟꯕꯒꯤ꯫ ꯑꯗꯨꯅꯤ ꯁꯤꯗ ꯂꯩꯔꯦ꯫ ꯑꯁ! ꯆꯪꯈꯤꯗꯣꯔꯦ꯫ ꯃꯁꯥꯒ ꯐꯜꯂꯒ ꯆꯦꯟꯊꯣꯔꯛꯑꯦ꯫ ꯍꯥꯏ, ꯑꯩ ꯂꯥꯛꯑꯦ꯫ ꯂꯥꯛꯑꯣ, ꯂꯥꯛꯑꯣ꯫ ꯌꯦꯡꯉꯒ ꯂꯥꯛꯆꯔꯤꯁꯤꯗꯤ꯫ ꯑꯁ, ꯑꯁ, ꯌꯦꯡꯉꯝꯃꯒ ꯆꯠꯈ꯭ꯔꯦ꯫ ꯕꯥꯏ ꯕꯥꯏ꯫ ꯃꯌꯥꯝ ꯁꯤꯗꯅ ꯄꯦꯔꯣꯠ ꯃꯈꯜ ꯃꯈꯜ ꯂꯩꯔꯦ꯫ ꯆꯪꯈ꯭ꯔꯦ꯫ ꯑꯣ, ꯑꯁ, ꯑꯃ ꯌꯥꯜꯂꯦ ꯑꯗꯨꯝ ꯃꯊꯛꯇ꯫ ꯁꯤꯁꯤꯅ ꯃꯥꯒꯤ ꯃꯃꯤꯡꯁꯦ ꯌꯣꯒꯥ ꯇꯧꯕ ꯃꯥꯜꯂꯦ꯫ ꯃꯥꯒꯤ ꯃꯃꯤꯡꯁꯦ ꯕ꯭ꯂꯨ ꯑꯦꯟ ꯌꯦꯂꯣ ꯃꯀꯥꯎ ꯍꯥꯏ꯫ ꯁꯤꯒꯤ type of parrot. This type of parrot is called blue and yellow macaw. ꯃꯥ ꯁꯥꯟꯅꯔꯤꯌꯦ ꯑꯁꯤꯗ ꯌꯥꯜꯂꯒ꯫ ꯏꯁ, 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 ꯏꯁ꯫ ꯑꯗꯣ ꯃꯥꯒꯤ ꯋꯤꯡꯁꯦ ꯁꯤꯁꯤꯗ ꯈꯦꯠꯅꯕ ꯃꯥꯜꯂꯦ ꯀꯂꯔꯁꯦ꯫ ꯃꯀꯣꯛ ꯎꯗ꯭ꯔꯤꯁꯦ ꯀꯩꯒꯤꯅꯣ? ꯑꯣ꯫ ꯑꯃꯅ ꯑꯃꯒꯤ ꯃꯆꯨꯗꯤ ꯁꯦꯠꯆꯠꯅꯔꯤ꯫ ꯊꯣꯛꯂꯛꯑꯦ, ꯊꯣꯛꯂꯛꯑꯦ꯫ ꯁꯤꯗ ꯊꯣꯛꯂꯛꯑꯦ ꯃꯌꯥꯝ꯫ खड़ा हो जा। तो घूम के। ꯁꯤꯗ ꯑꯃ ꯂꯩꯔꯦ꯫ ꯁꯤꯗ ꯂꯩꯔꯤꯁꯤꯅ ꯃꯤꯂꯤꯇꯔꯤ ꯃꯀꯥꯎ ꯀꯧꯋꯦ ꯍꯥꯏ꯫ ꯀꯩꯒꯤꯅꯣꯗ ꯃꯥꯒꯤ ꯀꯂꯔꯁꯦ ꯃꯤꯂꯤꯇꯔꯤ ꯃꯆꯨ ꯃꯥꯟꯕꯒꯤ꯫ ꯑꯁ, ꯇꯨꯝꯅꯤꯡꯉ ꯃꯥꯜꯂꯦ꯫ ꯍꯀꯥꯝ ꯆꯟꯖꯜꯂꯛꯑꯦ꯫ ꯁꯤꯅꯦ꯫ ꯃꯃꯤꯡꯁꯤꯗ ꯊꯦꯠꯂꯦ, ꯃꯤꯂꯤꯇꯔꯤ ꯃꯀꯥꯎ꯫ ꯑꯣ, ꯃꯌꯥꯝ ꯑꯥꯗ ꯃꯀꯨ ꯂꯩ꯫ ꯃꯃꯤꯠ ꯏꯔꯥꯎ ꯂꯥꯎꯏ꯫ ꯇꯣꯡꯉ ꯂꯩꯔꯤꯅꯤ ꯃꯌꯥꯏꯗ꯫ ꯂꯦꯡꯗꯕꯤꯗꯒ ꯂꯩ꯫ ꯃꯌꯥꯝꯁꯤꯗ ꯒꯣꯜꯗꯟ ꯄꯤꯖꯟ ꯂꯩꯔꯦ꯫ ꯊꯥꯏꯅ ꯑꯩꯈꯣꯏ ꯑꯉꯥꯡ ꯑꯣꯏꯔꯤꯉꯩꯗꯒ ꯌꯥꯝ ꯍꯥꯏꯔꯛꯄꯅꯦ ꯁꯤꯁꯦ, ꯒꯣꯜꯗꯟ ꯄꯤꯖꯟ ꯍꯥꯏ꯫ ꯂꯩꯔꯤꯁꯤꯅꯦ꯫ ꯐꯖꯅ ꯎꯔꯦ, ꯎꯔꯦ꯫ ꯃꯀꯣꯛꯁꯦ ꯐꯖꯅ ꯎꯗꯦ꯫ ꯑꯥ ꯂꯩꯔꯦ꯫ ꯃꯥꯒꯤ ꯁꯤꯗ ꯁꯨꯝ ꯂꯩꯔꯦ꯫ ꯃꯥꯒꯤ ꯃꯀꯣꯛꯀꯤ ꯃꯄꯥꯁꯦ, ꯁꯤꯗ ꯎꯔꯤꯁꯦ, ꯁꯨꯃꯥꯏꯅ ꯃꯀꯣꯛꯀꯤ ꯃꯄꯥꯁꯦ ꯒꯣꯜꯗꯟ ꯀꯂꯔ ꯑꯣꯏꯌꯦꯕ꯫ ꯑꯗꯨꯒꯤꯅꯦꯕ ꯃꯥꯏ ꯀꯂꯔꯁꯤꯒꯤ ꯃꯇꯨꯡ ꯏꯟꯅ꯫ ꯁꯤꯗ ꯒ꯭ꯔꯦꯠ ꯏꯟꯗꯤꯌꯟ ꯍꯣꯔꯟꯕꯤꯜ ꯂꯩꯔꯦ꯫ ꯃꯅꯨꯡꯗ ꯂꯩꯔꯤꯁꯤꯅꯤ꯫ ꯃꯅꯨꯡꯗ ꯂꯩꯔꯤꯁꯦ꯫ ꯁꯤꯗ ꯊꯥꯔꯦ ꯃꯥꯏ ꯃꯃꯤꯡ, ꯒ꯭ꯔꯦꯠ ꯏꯟꯗꯤꯌꯟ ꯍꯣꯔꯟꯕꯤꯜ꯫ ꯃꯥꯏ ꯐꯤꯗꯔꯗꯣ ꯌꯥꯝ ꯐꯖꯩ꯫ ꯑꯥꯗ ꯂꯩꯔꯦ ꯃꯌꯥꯝ꯫ ꯂꯝꯕꯤꯁꯦ ꯃꯤ ꯌꯥꯝ ꯆꯤꯜꯂꯦ ꯃꯣꯏꯁꯦ꯫ ꯀꯩꯅꯣ ꯑꯣꯏꯕꯒꯤ, ꯑꯗꯤ ꯁꯨꯇꯤ ꯑꯣꯏꯕꯒꯤ ꯌꯥꯝ ꯂꯥꯛꯑ ꯃꯥꯜꯂꯦ꯫ ये ले, तूने देखा नीचे वाले साइड? ꯎꯕ꯭ꯔꯥ ꯈꯪꯗꯦ꯫ ꯁꯤ ꯃꯊꯛꯇ ꯂꯩꯔꯤꯁꯦ꯫ ꯁꯤꯁꯤꯅ ꯀꯤꯡꯗꯝ ꯑꯦꯅꯤꯃꯦꯂꯤꯌꯥ ꯁꯤ꯫ ꯁꯤꯁꯤꯅ ꯀꯃꯟ ꯄꯥꯝ ꯁꯥꯏꯕꯦꯠ ꯍꯥꯏꯅ ꯀꯧꯋꯦ꯫ Popularly known as toddy cat or tree civet꯫ ꯁꯤꯁꯤꯅꯅꯦ ꯍꯧꯗꯣꯡꯒꯨꯝꯕꯒꯤ, ꯑꯗꯨꯒꯨꯝꯕꯒꯤ ꯕ꯭ꯔꯤꯠꯇ ꯁꯤꯅ ꯁꯥꯊꯤꯕ ꯍꯥꯏꯇꯥꯔꯦ꯫ ꯁꯥꯊꯤꯕ ꯑꯗꯨꯒꯨꯝꯕ ꯑꯣꯏꯗꯣꯏꯅꯦ꯫ ꯑꯣꯀꯦ꯫ ꯂꯩꯔꯦ꯫ ꯃꯥꯒꯤ ꯀꯩꯅꯣꯁꯤꯅ ꯎꯗ꯭ꯔꯦ, ꯈꯥꯖꯤꯟꯕꯁꯤꯅ꯫ ꯁꯤꯁꯤꯅꯦ ꯀꯩꯖꯦꯡ ꯂꯥꯡꯒꯨꯝꯕ ꯍꯥꯏꯅꯕꯗꯣ, ꯌꯥꯝ ꯁꯥꯊꯤꯕ ꯀꯩꯅꯣ, ꯀꯦꯠ ꯃꯈꯜ ꯑꯃꯅꯦ꯫ Here, some kinds of birds. I don't know, is this water bird or something? Wow. ꯄꯥꯏꯈ꯭ꯔꯦ ꯑꯗꯨ ꯃꯊꯛꯇ꯫ ꯅꯝꯍꯧ꯫ ꯌꯥꯝ ꯆꯥꯎꯋꯦ꯫ ꯑꯩ ꯀꯣꯛ ꯃꯊꯛꯇ ꯄꯥꯏꯔꯛꯑꯦ, ꯈꯪꯉꯨ ꯍꯥꯏꯅꯦ꯫ ꯃꯌꯥꯝ, ꯆꯠꯄꯕꯨꯗꯤ ꯂꯣꯏ ꯆꯠꯂꯨꯔꯦꯀꯣ, ꯑꯗꯣ ꯀꯩꯅꯣ ꯇꯧꯔꯦ, ꯍꯧꯖꯤꯛꯇꯤ ꯂꯣꯏꯔꯦ, ꯍꯜꯂꯛꯇꯣꯔꯦ꯫ ꯁꯤꯗ ꯂꯩꯔꯦ, ꯁꯤꯗ ꯂꯩꯔꯦ, ꯁꯤ ꯂꯩꯔꯦ, ꯅꯦꯁꯅꯦꯜ ꯖꯨꯂꯣꯖꯤꯀꯦꯜ ꯄꯥꯔꯛ꯫ ꯑꯗꯣ ꯀꯩꯅꯣꯅꯦ, ꯑꯩꯅ ꯁꯨꯝ ꯃꯌꯥꯝꯗ ꯎꯠꯅꯤꯡꯕ ꯑꯗꯨꯒꯨꯝꯕ ꯀꯩꯅꯣꯗꯤ, ꯍꯥꯏꯕꯗꯤ ꯏꯟꯗꯦꯟꯖꯔ ꯑꯣꯏꯕ ꯑꯗꯨꯒꯨꯝꯕ ꯑꯦꯅꯤꯃꯦꯜꯈꯩꯗꯨꯗꯤ ꯄꯥꯛꯅ ꯎꯠꯄ ꯉꯝꯗꯦ꯫ ꯑꯗꯒꯤ ꯃꯣꯏꯒꯤ ꯀꯩꯅꯣ ꯑꯣꯏꯕ, ꯀꯩ ꯍꯥꯏꯇꯥꯔꯦ, ꯁ꯭ꯄꯤꯁꯦꯜ ꯑꯣꯏꯕꯀꯣ, ꯑꯐ꯭ꯔꯤꯀꯟ ꯏꯂꯤꯐꯦꯟ, ꯑꯗꯒꯤꯗꯤ ꯕꯦꯡꯒꯜ ꯇꯥꯏꯒꯔ, ꯑꯗꯒꯤꯗꯤ ꯋꯥꯏꯠ ꯇꯥꯏꯒꯔ, ꯃꯌꯥꯝꯅ ꯖꯨꯂꯣꯖꯤꯀꯦꯜ ꯄꯥꯔꯛꯀꯨꯝꯕ ꯁꯤꯒꯨꯝꯕꯗ ꯂꯥꯛꯄꯤ ꯇꯥꯔꯒꯗꯤ ꯆꯦꯛꯁꯤꯟꯕꯤꯌꯣ꯫ ꯍꯥꯏꯕꯗꯤ ꯋꯥꯏꯜ ꯑꯦꯅꯤꯃꯦꯜ ꯍꯥꯏꯕꯁꯤ ꯀꯩꯅꯣ ꯇꯧꯕ ꯅꯠꯇꯦ, ꯍꯥꯏꯗꯤ ꯑꯩꯈꯣꯏꯅ ꯍꯦꯛꯇ ꯁꯥꯟꯅꯕ ꯌꯥꯕ ꯈꯣꯠꯄ ꯅꯠꯇꯦ꯫ ꯃꯣꯏꯗꯤ ꯀꯩ ꯇꯧꯔꯛꯀꯅꯤ? ꯑꯩꯈꯣꯏꯁꯦ ꯃꯣꯏꯒ ꯍꯦꯛꯇ ꯐ꯭ꯔꯦꯟꯂꯤ ꯑꯣꯏꯕ ꯅꯠꯇꯦꯕ꯫ ꯑꯗꯨꯅ ꯃꯣꯏꯅ ꯑꯩꯈꯣꯏꯗ ꯀꯩ ꯇꯧꯔꯛꯀꯅꯤ ꯍꯥꯏꯕ ꯈꯪꯕ ꯅꯠꯇꯦ꯫ ꯑꯗꯨꯅ ꯃꯣꯏꯗꯒꯤ ꯂꯥꯛꯄ ꯃꯇꯝꯗ ꯑꯩꯈꯣꯏ ꯆꯦꯛꯁꯤꯟꯕꯤꯌꯨ꯫ ꯑꯗꯒꯤ ꯃꯐꯝꯁꯤꯁꯨ ꯑꯩꯈꯣꯏꯒꯤ ꯂꯥꯛꯑꯀꯥꯟꯗ ꯃꯐꯝꯁꯤꯗ ꯑꯃꯣꯠ ꯑꯀꯥꯏ ꯊꯥꯗꯕꯤꯗꯕ, ꯄ꯭ꯂꯥꯁꯇꯤꯛ ꯀꯩꯀꯥ ꯊꯥꯗꯕꯤꯗꯕ, ꯑꯗꯨꯒꯨꯝꯕ ꯃꯌꯥꯝꯗꯣ, ꯍꯥꯏꯗꯤ ꯀꯩꯅꯣ ꯑꯣꯏꯅꯕꯀꯣ, ꯑꯦꯟꯚꯥꯏꯔꯟꯃꯦꯟꯠꯀꯤꯁꯨ ꯈꯜꯂꯒꯀꯣ, ꯑꯦꯟꯚꯥꯏꯔꯟꯃꯦꯟꯠꯁꯨ ꯀꯟꯕꯤꯅꯕ, ꯑꯗꯒꯤꯗꯤ ꯂꯩꯔꯤꯕ ꯑꯦꯟꯗꯦꯟꯖꯔ ꯑꯦꯅꯤꯃꯦꯜ ꯃꯌꯥꯝꯁꯤꯒꯤꯁꯨ ꯀꯩꯅꯣ ꯇꯧꯅꯕ, ꯄ꯭ꯔꯣꯇꯦꯛ ꯇꯧꯅꯕ ꯃꯑꯣꯡꯗ ꯃꯌꯥꯝ ꯌꯦꯡꯕꯤꯌꯣ꯫ ꯑꯗꯒꯤ ꯑꯇꯣꯞꯄ ꯀꯥꯇꯨ ꯀꯥꯔꯟ ꯇꯧꯕꯤꯒꯅꯨ꯫ ꯑꯗꯨꯅꯦ, ꯑꯗꯨꯕꯨ ꯑꯩꯅ ꯎꯠꯅꯤꯡꯕ ꯐꯖꯕ ꯃꯌꯥꯝꯗꯤ, ꯍꯥꯏꯗꯤ ꯌꯦꯡꯍꯟꯅꯤꯡꯕꯁꯤꯗꯤ ꯃꯦꯖꯣꯔꯤꯇꯤꯗꯤ ꯎꯠꯄ ꯉꯝꯗ꯭ꯔꯦ꯫ ꯁꯣ, ꯑꯗꯨꯅ ꯃꯊꯪ ꯂꯥꯛꯄ ꯀꯥꯟꯗ ꯑꯃꯨꯛ ꯌꯥꯔꯒꯗꯤ ꯅꯝꯃꯛꯀꯦ꯫ ꯋꯥꯔꯦ ꯍꯥꯏꯌꯦ, ꯃꯣꯏ ꯐꯝꯃꯤ꯫ ꯑꯗꯨꯅꯦ꯫ ꯑꯗꯣ ꯃꯌꯥꯝ, ꯍꯧꯖꯤꯛ ꯑꯩꯈꯣꯏ ꯍꯟꯁꯨ ꯍꯟꯗꯣꯔꯦꯀꯣ, ꯑꯗꯨꯅ ꯀꯩꯅꯣ ꯇꯧꯔꯒꯦ, ꯁꯤꯗ ꯃꯌꯥꯝ, ꯀꯩꯅꯣꯒꯤꯗꯤ, ꯖꯨꯂꯣꯖꯤꯀꯦꯜꯒꯤꯗꯤ ꯁ꯭ꯋꯥꯏꯗ ꯂꯣꯏꯁꯜꯂꯒꯦ ꯚꯤꯗꯤꯑꯣꯁꯦ꯫ ꯑꯇꯣꯞꯄ ꯃꯐꯝꯗꯁꯨ ꯑꯃꯨꯛ ꯆꯠꯀꯗꯕꯕꯨꯗꯤ ꯂꯩꯔꯤ, ꯑꯗꯣ ꯁꯤꯒꯤꯗꯤ ꯁ꯭ꯋꯥꯏꯗ ꯂꯣꯏꯁꯤꯜꯂꯒꯦ ꯃꯌꯥꯝ꯫ Make sure you like, subscribe and share. Bye bye. ꯃꯌꯥꯝ ꯏꯟꯗꯤꯌꯥ ꯒꯦꯠꯇ ꯌꯦꯡꯕ ꯂꯥꯛꯑꯦ, ꯑꯗꯨꯒ ꯀꯩꯅꯣ ꯇꯧ ꯂꯩꯔꯝꯃꯦ꯫ ꯃꯣꯏ 15 ꯑꯣꯒꯁꯀꯤ ꯆꯪꯕ ꯌꯥꯔꯣꯏ ꯍꯥꯏꯅ ꯁꯤꯁꯦ ꯆꯪꯕ ꯌꯥꯗꯕꯤꯗ ꯂꯩꯔꯝꯃꯦ ꯃꯅꯨꯡꯁꯦ꯫ ꯆꯪꯕ ꯌꯥꯔꯝꯗ꯭ꯔꯦ꯫ ꯌꯥꯝ ꯁꯤꯠꯅꯔꯦ꯫ ꯃꯌꯥꯝ ꯁꯤꯁꯤꯅꯦ ꯆꯪꯕ ꯌꯥꯔꯝꯗ꯭ꯔꯦ꯫ ꯗꯥꯎ ꯌꯥꯝ ꯌꯥꯗꯦ꯫ ꯑꯩ ꯉꯁꯤ ꯂꯥꯛꯄꯈꯩ ꯑꯝꯇ ꯆꯪꯕ ꯌꯥꯔꯝꯗ꯭ꯔꯦ꯫ ꯗꯥꯎ ꯌꯥꯝ ꯌꯥꯗꯦ꯫ ꯑꯩꯅ ꯎꯠꯅꯤꯡꯕꯈꯩꯁꯦ ꯑꯝꯇ ꯎꯠꯄ ꯐꯪꯗꯦ꯫ ꯑꯗꯨꯝ ꯀꯩꯅꯣ ꯇꯧꯋꯦ, ꯃꯣꯏꯁꯦ ꯍꯧꯖꯤꯛ 15 ꯑꯣꯒꯁ ꯃꯌꯥꯒꯤꯀꯣ ꯌꯥꯝꯅ ꯀꯩꯅꯣ ꯇꯧꯋꯦ, ꯆꯤꯜꯂꯦ ꯍꯥꯏꯌꯦ꯫ ꯑꯗꯨꯗꯨꯒꯤ ꯑꯝꯇ ꯎꯠꯄ ꯐꯪꯗꯅ ꯂꯩꯔꯦ꯫ ꯑꯗꯨ ꯁꯣꯝ ꯅꯥꯀꯟꯗꯗꯤ ꯏꯟꯗꯤꯌꯥ ꯒꯦꯠꯇꯤ ꯁꯤꯗ ꯂꯩꯔꯦꯕꯀꯣ, ꯑꯗꯣ ꯆꯪꯕꯗꯤ ꯌꯥꯗ꯭ꯔꯦ꯫ ꯃꯣꯏ ꯃꯄꯥꯟꯗꯒꯤ ꯑꯣꯏꯅ ꯃꯤꯁꯤꯡꯗꯣ ꯅꯝꯅꯩ꯫ ꯑꯗꯣ ꯌꯥꯝ ꯆꯤꯜꯂꯦ, ꯑꯗꯨꯅ ꯍꯜꯂꯒꯦ ꯃꯌꯥꯝ꯫